ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯑꯁꯥꯝꯒꯤ CM ꯍꯤꯃꯟꯇ ꯕꯤꯁ꯭ꯋ ꯁꯔꯃꯅ ꯁ꯭ꯇꯦꯠ ꯑꯁꯤꯒꯤ ꯏꯁꯤꯡ ꯏꯆꯥꯎꯅ ꯑꯋꯥꯕ ꯃꯥꯌꯣꯛꯅꯈꯤꯕ ꯃꯍꯩꯔꯣꯏ ꯂꯥꯈ 1 ꯍꯦꯟꯕꯗ ꯑꯃꯃꯝꯗ ꯁꯦꯜꯒꯤ ꯃꯇꯦꯡ ꯑꯣꯏꯅ ꯂꯨꯄꯥ 1000 ꯄꯤꯒꯅꯤ ꯂꯥꯎꯊꯣꯛꯈ꯭ꯔꯦ꯫ CM relief ꯐꯟꯗꯒꯤ ꯃꯍꯩꯔꯣꯏ ꯄꯨꯟꯅ 1,01,539ꯗ ꯄꯤꯅꯅꯕꯒꯤꯗꯃꯛ ꯄꯨꯟꯅ ꯂꯨꯄꯥ ꯀ꯭ꯔꯣꯔ 10.15 ꯀꯥꯏꯊꯣꯛꯈ꯭ꯔꯦ꯫ ꯀꯁꯥꯔꯒꯤ ꯃꯅꯤꯄꯨꯔꯤꯁꯤꯡꯅ ꯃꯄꯨꯡ ꯑꯣꯏꯅ ꯇꯥꯔꯤꯕ ꯂꯈꯤꯄꯨꯔ ꯀꯦꯟꯗ꯭ꯔꯒꯤ MLA ꯀꯧꯁꯤꯛ ꯔꯥꯏꯅ ꯊꯃꯣꯏ ꯁꯦꯡꯅ ꯍꯣꯠꯅꯖꯗꯨꯅ ꯆꯤꯐ ꯃꯤꯅꯤꯁꯇꯔ ꯔꯤꯂꯤꯐ ꯐꯟꯗꯒꯤ ꯂꯨꯄꯥ 15,000ꯒꯤ ꯆꯦꯛ ꯑꯃ ꯂꯈꯤꯄꯨꯔ ꯇꯥꯎꯟꯒꯤ ꯋꯥꯔꯗ ꯅꯝꯕꯔ 7 ꯁꯨꯕꯗ ꯍꯛꯆꯥꯡ ꯄꯥꯡꯗꯗꯨꯅ ꯂꯩꯔꯤꯕ ꯌꯨꯝꯅꯥꯝ ꯔꯥꯝꯀꯨꯃꯥꯔꯒꯤ ꯃꯈꯨꯠꯇ ꯈꯨꯠꯁꯤꯟꯅꯈ꯭ꯔꯦ꯫ ꯂꯈꯤꯄꯨꯔ ꯃꯟꯗꯜꯒꯤ ꯄ꯭ꯔꯁꯤꯗꯦꯟꯠ ꯁꯟꯖꯌ ꯀꯨꯃꯥꯔ ꯊꯥꯀꯨꯔ ꯑꯃꯗꯤ ꯗꯤꯄꯥꯌꯟ ꯗꯦꯕꯅ ꯆꯦꯛ ꯑꯁꯤ ꯃꯍꯥꯛꯀꯤ ꯃꯌꯨꯝꯗ ꯆꯠꯇꯨꯅ ꯃꯁꯥꯃꯛꯇ ꯈꯨꯠꯁꯤꯟꯅꯈꯤ꯫ ꯁꯦꯟꯊꯣꯛ ꯂꯝꯕꯤꯁꯨ ꯂꯩꯇ꯭ꯔꯕ, ꯍꯛꯆꯥꯡ ꯄꯥꯡꯗꯕꯗꯒꯤ ꯐꯝꯗ ꯇꯥꯕꯒꯤ ꯐꯤꯕꯝꯗ ꯆꯍꯤ ꯀꯌꯥ ꯂꯩꯔꯛꯂꯕ ꯌꯨꯝꯅꯥꯝ ꯔꯥꯝꯀꯨꯃꯥꯔ ꯑꯁꯥꯝꯒꯤ ꯃꯅꯤꯄꯨꯔꯤꯁꯤꯡꯒꯤ ꯃꯔꯛꯇ ꯇꯣꯝꯊꯤꯟꯅꯕ ꯁꯣꯁꯤꯌꯦꯜ ꯑꯦꯛꯇꯤꯚꯤꯁ꯭ꯠ ꯑꯃ ꯑꯣꯏꯕꯇ ꯅꯠꯇꯅ ꯃꯇꯝ ꯁꯥꯡꯅ ꯃꯍꯩꯔꯣꯏ ꯂꯨꯞ ꯑꯥꯝꯁꯨꯒꯤ ꯑꯦꯗꯚꯥꯏꯖꯔꯁꯨ ꯑꯣꯏꯗꯨꯅ ꯂꯥꯛꯈꯤꯕꯅꯤ꯫ ꯃꯇꯝ ꯄꯨꯝꯅꯃꯛꯇ ꯃꯅꯤꯄꯨꯔꯤ ꯈꯨꯟꯅꯥꯏꯒꯤꯗꯃꯛ ꯐꯤꯖꯤꯀꯦꯜꯂꯤ ꯑꯃꯗꯤ ꯃꯦꯟꯇꯦꯜꯂꯤ ꯃꯥꯡ ꯊꯥꯅ ꯆꯣꯡꯊꯣꯛꯇꯨꯅ ꯃꯄꯨꯟꯁꯤ ꯀꯠꯊꯣꯛꯇꯨꯅ ꯂꯥꯛꯂꯕ ꯃꯤꯁꯛ ꯑꯃꯅꯤ꯫ ꯌꯨꯝꯅꯥꯝ ꯔꯥꯝꯀꯨꯃꯥꯔꯒꯤ ꯊꯕꯛ ꯊꯧꯔꯝꯁꯤꯡꯕꯨ ꯁꯛꯈꯪꯕ ꯑꯣꯏꯅ ꯉꯁꯤ ꯂꯈꯤꯄꯨꯔꯒꯤ MLA ꯀꯧꯁꯤꯛ ꯔꯥꯏꯅ ꯃꯁꯥꯃꯛꯅ ꯍꯣꯠꯅꯕꯤꯗꯨꯅ ꯁꯦꯜꯒꯤ ꯃꯇꯦꯡ ꯈꯖꯤꯛꯇꯪ ꯑꯣꯏꯔꯕꯁꯨ ꯄꯤꯕꯤꯗꯨꯅ ꯇꯧꯕꯤꯃꯜ ꯈꯪꯕ ꯎꯠꯄꯤꯕꯁꯤ ꯇꯁꯦꯡꯅ ꯊꯥꯒꯠꯅꯤꯡꯉꯥꯏꯅꯤ꯫ ꯂꯥꯛꯂꯤꯕ ꯁꯦꯞꯇꯦꯝꯕꯔ 2ꯗꯒꯤꯅ 5 ꯐꯥꯎꯕ ꯁ꯭ꯄꯦꯟꯒꯤ ꯑꯦꯁꯇꯨꯔꯤꯌꯥꯁ ꯇꯤꯅꯤꯌꯣ ꯇꯥꯎꯟꯗ ꯄꯥꯡꯊꯣꯛꯀꯗꯧꯔꯤꯕ ꯇꯤꯅꯤꯌꯣ ꯏꯟꯇꯔꯅꯦꯁꯅꯦꯜ ꯐꯨꯠꯁꯥꯜ ꯀꯞ ꯏꯪ 2022ꯗ ꯁꯔꯨꯛ ꯌꯥꯅꯅꯕꯒꯤꯗꯃꯛ ꯑꯁꯥꯝꯗꯒꯤ ꯁꯥꯟꯅꯔꯣꯏ ꯑꯍꯨꯝ, ꯍꯥꯏꯕꯗꯤ ꯉꯥꯉꯣꯝ ꯀꯟꯕ, ꯁꯒꯣꯜꯁꯦꯟ ꯗꯤꯄꯛ ꯑꯃꯗꯤ ꯌꯦꯡꯈꯣꯝ ꯗꯌꯥꯅꯟꯕꯨ ꯈꯜꯂꯛꯈ꯭ꯔꯦ꯫ ꯑꯗꯨꯒ ꯑꯣꯐꯤꯁꯤꯌꯦꯜ ꯑꯣꯏꯅ ꯉꯥꯉꯣꯝ ꯕ꯭ꯔꯖꯀꯤꯁꯣꯔ, Vice President, South Asian Futsal Association, ꯑꯃꯗꯤ ꯑꯣꯏꯅꯥꯝ ꯕꯤꯔꯃꯅꯤ, ꯑꯦꯗꯚꯥꯏꯖꯔ, ꯑꯁꯥꯝ ꯁꯣꯀꯔ ꯐꯨꯠꯁꯥꯜ ꯑꯦꯁꯣꯁꯤꯌꯦꯁꯟꯕꯨꯁꯨ ꯁ꯭ꯄꯦꯟꯗ ꯄꯥꯡꯊꯣꯛꯀꯗꯧꯔꯤꯕ ꯀꯞ ꯑꯁꯤꯒꯤꯗꯃꯛ ꯈꯜꯂꯛꯈ꯭ꯔꯦ꯫ ꯍꯧꯖꯤꯛ ꯃꯅꯤꯄꯨꯔꯒꯤ ꯄꯥꯎꯗ꯫ ꯃꯅꯤꯄꯨꯔꯒꯤ ꯃꯍꯩꯔꯣꯏ ꯀꯌꯥꯗ ꯁ꯭ꯀꯣꯂꯔꯁꯤꯞ ꯄꯤꯗꯨꯅ ꯑꯋꯥꯡꯕ ꯊꯥꯛꯀꯤ ꯃꯍꯩ ꯇꯝꯍꯟꯒꯅꯤ ꯍꯥꯏꯅ ꯁ꯭ꯇꯦꯠ ꯑꯁꯤꯗ ꯆꯪꯂꯛꯂꯤꯕ ꯃꯄꯥꯟꯒꯤ ꯄ꯭ꯔꯥꯏꯚꯦꯠ ꯌꯨꯅꯤꯚꯔꯁꯤꯇꯤꯁꯤꯡꯒꯤ ꯑꯦꯖꯦꯟꯠꯁꯤꯡ ꯑꯁꯤꯗꯒꯤ ꯃꯅꯤꯄꯨꯔꯒꯤ ꯃꯍꯩꯔꯣꯏ ꯑꯃꯗꯤ ꯃꯃꯥ ꯃꯄꯥ ꯑꯣꯏꯕꯁꯤꯡꯅ ꯆꯦꯛꯁꯤꯟꯕꯤꯌꯨ ꯍꯥꯏꯅ ꯃꯍꯩꯔꯣꯏ ꯂꯨꯞ ꯑꯦꯝꯁꯨꯒꯤ ꯚꯥꯏꯁ ꯄ꯭ꯔꯁꯤꯗꯦꯟꯠ ꯂꯥꯏꯁ꯭ꯔꯝ ꯑꯊꯧꯕꯅ ꯐꯣꯡꯗꯣꯔꯛꯂꯤ꯫ ꯉꯁꯤ ꯑꯦꯝꯁꯨꯒꯤ ꯃꯌꯥꯏ ꯂꯣꯏꯁꯪꯗ ꯀꯥꯔꯕꯤ ꯁ꯭ꯇꯨꯗꯦꯟꯠꯁ ꯑꯦꯁꯣꯁꯤꯌꯦꯁꯟꯒꯤ ꯃꯤꯍꯨꯠꯁꯤꯡ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯅꯣꯔꯊ ꯏꯁ꯭ꯠꯀꯤ ꯁ꯭ꯇꯦꯠꯁꯤꯡꯗ ꯃꯦꯟꯂꯦꯟ ꯏꯟꯗꯤꯌꯥꯒꯤ ꯇꯣꯉꯥꯟ ꯇꯣꯉꯥꯟꯕ ꯄ꯭ꯔꯥꯏꯚꯦꯠ ꯌꯨꯅꯤꯚꯔꯁꯤꯇꯤꯁꯤꯡꯅ ꯁ꯭ꯀꯣꯂꯔꯁꯤꯞ ꯌꯥꯎꯅ ꯈꯨꯗꯣꯡꯆꯥꯕ ꯀꯌꯥ ꯄꯤꯒꯅꯤ ꯍꯥꯏꯅ ꯑꯦꯗꯚꯔꯇꯤꯁꯃꯦꯟꯠ ꯇꯧꯔꯤꯕꯁꯤꯡ ꯑꯁꯤ ꯊꯥꯖꯅꯤꯡꯉꯥꯏ ꯑꯣꯏꯗꯦ꯫ ꯃꯈꯣꯏꯅ ꯃꯣꯏꯊꯦꯝ ꯇꯧꯔꯒ ꯑꯦꯗꯃꯤꯁꯟ ꯇꯧꯈꯤꯕ ꯃꯍꯩꯔꯣꯏ ꯀꯌꯥ ꯈꯨꯗꯣꯡꯆꯥꯕ ꯑꯃꯠꯇ ꯐꯪꯗꯕꯗꯒꯤ ꯃꯍꯩꯔꯣꯏꯁꯤꯡ ꯑꯗꯨꯛꯀꯤ ꯃꯇꯤꯛ ꯋꯥꯅꯔꯤꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯔꯛꯈꯤ꯫ ꯇꯨꯄꯨꯜꯒꯤ ꯆꯤꯡ ꯅꯤꯡꯈꯥꯏꯕꯒꯤ ꯊꯧꯗꯣꯛꯇ ꯂꯩꯕꯥꯛꯅ ꯅꯟꯁꯤꯟꯈꯤꯕ ꯅꯨꯄꯤ ꯑꯃꯒꯤ ꯍꯛꯆꯥꯡ ꯉꯁꯤ ꯐꯪꯕ ꯉꯝꯈꯤꯕꯒ ꯂꯣꯏꯅꯅ ꯍꯧꯖꯤꯛ ꯐꯥꯎꯕꯗ ꯄꯨꯟꯅ ꯃꯤꯑꯣꯏ 74ꯒꯤ ꯍꯛꯆꯥꯡ ꯐꯪꯕ ꯉꯝꯈ꯭ꯔꯦ꯫ ꯍꯧꯖꯤꯛꯁꯨ ꯃꯤꯑꯣꯏ ꯇꯔꯨꯛꯀꯤ ꯍꯛꯆꯥꯡ ꯐꯪꯗꯗꯨꯅ ꯂꯩꯔꯤꯕꯅꯤ꯫ ꯀꯩꯁꯥꯝꯊꯣꯡ ꯀꯕꯨꯏ ꯀꯝꯃꯨꯅꯤꯇꯤ ꯍꯣꯜꯗ ꯔꯣꯡꯃꯩ ꯅꯥꯒꯥ ꯀꯥꯎꯟꯁꯤꯜ ꯃꯅꯤꯄꯨꯔꯒꯤ ꯑꯣꯏꯕ ꯃꯤꯐꯝ ꯑꯃ ꯄꯥꯡꯊꯣꯛꯈꯤꯕ ꯑꯗꯨ ꯀꯩꯁꯥꯝꯊꯣꯡ ꯀꯕꯨꯏ ꯈꯨꯜꯒ ꯀꯔꯤꯒꯨꯝꯕ ꯃꯔꯤ ꯑꯃꯠꯇ ꯂꯩꯅꯗꯦ꯫ ꯃꯈꯣꯏꯅ ꯍꯣꯜ ꯑꯗꯨꯈꯛ ꯋꯥꯏꯈꯤꯕꯅꯤ꯫ ꯀꯩꯁꯥꯝꯊꯣꯡ ꯀꯕꯨꯏ ꯈꯨꯜꯅꯤ, ꯔꯣꯡꯃꯩꯒꯤ ꯈꯨꯜ ꯅꯠꯇꯦ꯫ ꯃꯁꯤꯒꯤ ꯃꯇꯥꯡꯗ ꯔꯣꯡꯃꯩ ꯅꯥꯒꯥ ꯀꯥꯎꯟꯁꯤꯜ ꯃꯅꯤꯄꯨꯔꯅ ꯁꯦꯡꯗꯣꯛꯀꯗꯕꯅꯤ ꯍꯥꯏꯅ ꯀꯩꯁꯥꯝꯊꯣꯡ ꯀꯕꯨꯏ ꯊꯧꯕꯩꯒꯤ ꯈꯨꯂꯥꯛꯄ ꯂꯨꯡꯄꯨꯏꯒꯥ ꯔꯦꯃꯩꯅ ꯄ꯭ꯔꯦꯁꯇ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯉꯁꯤ ꯅꯤꯁꯤꯀꯥꯟꯇ ꯁꯤꯡ ꯁꯥꯄꯝ MLA ꯀꯩꯁꯥꯝꯊꯣꯡꯒꯤ ꯂꯨꯆꯤꯡ ꯃꯈꯥꯗ Department of Veterinary and Husbandry ꯑꯃꯗꯤ ꯁꯅꯥ ꯖꯟꯃꯁꯊꯥꯟ ꯀ꯭ꯂꯕ ꯀꯩꯁꯥꯝꯊꯣꯡꯒ ꯑꯍꯥꯟꯕ ꯇꯥꯡꯀꯛꯀꯤ ꯑꯣꯏꯅ ꯍꯨꯏ ꯑꯃꯗꯤ ꯍꯧꯗꯣꯡꯒꯤ ꯑꯣꯏꯕ ꯍꯤꯗꯥꯛ ꯀꯥꯞꯄꯒꯤ ꯊꯧꯔꯝ ꯑꯃ ꯄꯥꯡꯊꯣꯛꯈ꯭ꯔꯦ꯫ ꯍꯥꯏꯔꯤꯕ ꯊꯧꯔꯝ ꯑꯁꯤꯗ ꯍꯨꯏ ꯑꯃꯗꯤ ꯍꯧꯗꯣꯡ ꯄꯨꯟꯅ 100ꯔꯣꯝ ꯍꯤꯗꯥꯛ ꯀꯥꯞꯊꯣꯛꯇꯨꯅ ꯑꯃꯗꯤ ꯂꯥꯏꯅꯥ ꯇꯤꯟꯅꯥꯗꯒꯤ ꯉꯥꯛꯊꯣꯛꯅꯕ, ꯂꯣꯏꯅꯅ ꯃꯤꯑꯣꯏꯕꯗ ꯆꯤꯛꯄꯗꯒꯤꯁꯨ ꯈꯔꯗꯪ ꯑꯣꯏꯔꯕꯁꯨ ꯉꯥꯛꯊꯣꯛꯅꯕꯒꯤꯗꯃꯛ ꯄꯥꯡꯊꯣꯛꯈꯤ꯫ ꯁꯅꯥ ꯖꯟꯃꯁꯊꯥꯟ ꯀ꯭ꯂꯕ ꯀꯩꯁꯥꯝꯊꯣꯡꯗ ꯊꯧꯔꯝ ꯑꯁꯤ ꯁꯤꯜꯍꯟꯕꯤꯕꯒꯤꯗꯃꯛ MLA ꯅꯤꯁꯤꯀꯥꯟꯇ ꯁꯤꯡ ꯁꯥꯄꯝꯒꯤ ꯃꯐꯝꯗ ꯀ꯭ꯂꯕꯀꯤ ꯃꯥꯏꯀꯩꯗꯒꯤ ꯁꯦꯀ꯭ꯔꯦꯇꯔꯤ L Anil Kumar ꯁꯔꯃꯅ ꯊꯥꯒꯠꯄ ꯐꯣꯡꯗꯣꯔꯛꯂꯤ꯫ ꯃꯅꯤꯄꯨꯔꯗꯒꯤ ꯆꯍꯤ 25 ꯁꯨꯔꯕꯤ ꯌꯨꯝ ꯄꯥꯟꯗ꯭ꯔꯤꯕꯤ ꯅꯨꯄꯤ ꯄꯤꯇꯤꯁꯅꯔ ꯑꯃꯅ ꯃꯤꯔꯣꯟꯕ ꯆꯌꯣꯜ 23 ꯁꯨꯔꯕꯁꯨ ꯃꯦꯗꯤꯀꯦꯜ ꯇꯔꯃꯤꯅꯦꯁꯟ ꯇꯧꯅꯅꯕꯒꯤ ꯑꯌꯥꯕ ꯄꯤꯕꯤꯅꯕ ꯍꯥꯏꯖꯔꯨꯕꯗ ꯗꯦꯜꯍꯤ ꯍꯥꯏ ꯀꯣꯔꯠꯅ ꯐꯤꯇꯁ ꯍꯥꯠꯄꯒ ꯃꯥꯟꯅꯒꯅꯤ ꯍꯥꯏꯗꯨꯅ ꯌꯥꯔꯛꯈꯤꯗ꯭ꯔꯦ꯫ Medical Termination of Pregnancy Act ꯏꯪ 2020ꯒꯤ ꯃꯈꯥꯗ ꯆꯌꯣꯜ 20ꯒꯤ ꯃꯇꯨꯡꯗ ꯑꯉꯥꯡ ꯌꯩꯊꯕꯒꯤ ꯑꯌꯥꯕ ꯑꯥꯏꯟꯅ ꯄꯤꯗꯦ ꯍꯥꯏꯅ ꯀꯣꯔꯠꯅ ꯍꯥꯏꯔꯛꯈꯤ꯫ ꯄꯟꯕ ꯌꯥꯏ, ꯄꯤꯇꯤꯁꯅꯔ ꯑꯁꯤ ꯍꯌꯦꯡ ꯖꯨꯂꯥꯏ 18ꯗ ꯃꯤꯔꯣꯟꯕ ꯆꯌꯣꯜ 24 ꯃꯄꯨꯡ ꯐꯥꯔꯒꯗꯕꯅꯤ꯫ ꯑꯥꯔꯠꯁ ꯒ꯭ꯔꯦꯖꯨꯋꯦꯠ ꯃꯍꯩꯔꯣꯏꯅꯤ, ꯃꯅꯤꯄꯨꯔꯗꯒꯤꯅꯤ꯫ ꯃꯍꯥꯛꯀ ꯃꯔꯤ ꯂꯩꯅꯕ ꯅꯨꯄꯥ ꯑꯗꯨꯅ ꯂꯨꯍꯣꯡꯁꯤ ꯍꯥꯏꯕ ꯌꯥꯔꯛꯇꯕꯗꯒꯤ ꯈꯨꯟꯅꯥꯏꯗ ꯃꯍꯥꯛꯅ ꯃꯥꯌꯣꯛꯅꯒꯗꯕ ꯃꯩꯁꯥꯁꯤꯡ ꯑꯗꯨ ꯀꯤꯕꯗꯒꯤ ꯑꯉꯥꯡ ꯌꯩꯊꯕ ꯄꯥꯝꯕꯅꯤ ꯍꯥꯏꯅꯁꯨ ꯅꯨꯄꯤ ꯑꯗꯨꯅ ꯐꯣꯡꯗꯣꯔꯛꯈꯤ꯫ ꯖꯤꯔꯤꯕꯥꯝꯒꯤ ꯁꯣꯅꯥꯄꯨꯔ GPꯗ ꯁꯦꯟꯇꯔ ꯑꯃꯗꯤ ꯁ꯭ꯇꯦꯠ ꯂꯩꯉꯥꯛꯅ ꯊꯥꯗꯔꯛꯄ ꯆꯥꯎꯈꯠ ꯊꯧꯔꯥꯡꯒꯤ ꯌꯥꯝꯂꯕ ꯁꯦꯟꯐꯝꯁꯤꯡ GPꯒꯤ ꯄ꯭ꯔꯙꯥꯟ ꯑꯃꯗꯤ ꯃꯦꯝꯕꯔꯁꯤꯡ ꯃꯥꯟꯅꯔꯒ ꯆꯥꯊꯣꯛꯂꯝꯕ ꯑꯗꯨ ꯌꯥꯅꯤꯡꯗꯦ ꯍꯥꯏꯗꯨꯅ ꯑꯃꯗꯤ ꯖꯣꯕ ꯀꯥꯔꯗ ꯍꯣꯜꯗꯔꯁꯤꯡ ꯊꯕꯛ ꯁꯨꯅ ꯁꯨꯅ ꯁꯦꯜ ꯐꯪꯗꯕꯁꯤꯡ ꯑꯁꯤꯒꯤꯗꯃꯛ ꯃꯅꯤꯄꯨꯔ ꯍ꯭ꯌꯨꯃꯦꯟ ꯔꯥꯏꯠꯁ ꯀꯃꯤꯁꯟꯗ ꯔꯨꯔꯦꯜ ꯗꯦꯕꯂꯞꯃꯦꯟ ꯑꯣꯔꯒꯅꯥꯏꯖꯦꯁꯟꯅ ꯋꯥꯀꯠꯈ꯭ꯔꯦ꯫ ꯃꯁꯤꯒꯤ ꯃꯇꯥꯡꯗ ꯀꯅꯥꯒꯨꯝꯕ ꯑꯃꯠꯇꯅ ꯑꯌꯦꯠꯄ ꯄꯤꯕꯤꯒꯅꯨ ꯍꯥꯏꯅ ꯉꯁꯤ ꯁꯣꯅꯥꯄꯨꯔꯗ ꯂꯩꯕ RDOꯒꯤ ꯑꯣꯐꯤꯁꯇ ꯑꯦꯁꯤꯁꯇꯦꯟꯠ ꯖꯦꯅꯔꯦꯜ ꯁꯦꯀ꯭ꯔꯦꯇꯔꯤ ꯏꯕ꯭ꯔꯥꯍꯤꯝ ꯈꯥꯟꯅ ꯄꯥꯎꯃꯤꯁꯤꯡꯗ ꯐꯣꯡꯗꯣꯔꯛꯈꯤ꯫ ꯉꯁꯤꯒꯤ ꯄꯥꯎꯒꯤ ꯃꯤꯐꯝ ꯑꯗꯨꯗ ꯂꯨꯞ ꯑꯁꯤꯒꯤ ꯄ꯭ꯔꯦꯁꯤꯗꯦꯟꯠ ꯃꯣꯍꯝꯃꯗ ꯁꯥꯍꯤꯗ ꯑꯍꯃꯗ, ꯚꯥꯏꯁ ꯄ꯭ꯔꯦꯁꯤꯗꯦꯟꯠ ꯔꯣꯀꯤꯃꯅꯤ ꯂꯁꯀꯔ, ꯖꯦꯅꯔꯦꯜ ꯁꯦꯀ꯭ꯔꯦꯇꯔꯤ ꯔꯐꯤꯀꯨꯜ ꯍꯛ, ꯑꯦꯁꯤꯁꯇꯦꯟꯠ ꯁꯦꯀ꯭ꯔꯦꯇꯔꯤ ꯏꯕ꯭ꯔꯥꯍꯤꯝ ꯈꯥꯟ ꯑꯃꯗꯤ ꯑꯕꯗꯨꯜ ꯍꯁꯟ, ꯇ꯭ꯔꯦꯖꯔꯔ ꯑꯛꯕꯔ ꯍꯨꯁꯦꯟ ꯑꯃꯗꯤ ꯑꯦꯛꯖꯤꯀ꯭ꯌꯨꯇꯤꯚ ꯃꯦꯝꯕꯔ ꯑꯕꯗꯨꯜ ꯁꯂꯥꯝꯁꯨ ꯌꯥꯎꯈꯤ꯫ ꯖꯤꯔꯤꯕꯥꯝꯒꯤ ꯑꯃꯠꯇ ꯉꯥꯏꯔꯕ ꯗꯤꯁꯇ꯭ꯔꯤꯛ ꯍꯣꯁꯄꯤꯇꯥꯜ ꯑꯁꯤꯒꯤ ꯂꯝꯕꯤ, ꯃꯔꯨꯑꯣꯏꯅ ꯕꯤꯗ꯭ꯌꯥꯅꯒꯔ, ꯎꯆꯥꯊꯣꯜ ꯑꯃꯗꯤ ꯄꯥꯠꯆꯥꯎ ꯑꯒ꯭ꯂꯥꯄꯨꯔꯒꯤ ꯂꯝꯕꯤ ꯑꯁꯤ ꯑꯁꯨꯛꯀꯤ ꯃꯇꯤꯛ ꯐꯠꯇꯕꯅ ꯑꯅꯥ ꯂꯥꯌꯦꯡꯒꯤ ꯆꯠꯊꯣꯛ ꯆꯠꯁꯤꯟꯗ ꯑꯁꯨꯛꯀꯤ ꯃꯇꯤꯛ ꯈꯨꯗꯣꯡ ꯆꯥꯗ꯭ꯔꯦ꯫ ꯂꯣꯏꯅꯅ ꯎꯆꯥꯊꯣꯜꯒꯤ ꯂꯝꯕꯤ ꯑꯁꯤ ꯏꯟꯗꯤꯌꯟ ꯔꯦꯜꯋꯦꯒꯤ ꯍꯦꯚꯤ ꯇ꯭ꯔꯛꯁꯤꯡ ꯆꯦꯟꯕꯗꯒꯤ ꯑꯃꯨꯛꯀ ꯑꯃꯨꯛ ꯍꯦꯟꯅ ꯁꯣꯛꯂꯦ ꯍꯥꯏꯔꯦ꯫ ꯃꯁꯤꯒꯤ ꯃꯇꯥꯡꯗ ꯂꯩꯉꯥꯛꯅ ꯑꯉꯥꯡꯗ ꯃꯤꯊꯥꯏ ꯄꯤꯖꯔꯒ ꯃꯣꯏꯊꯦꯝ ꯇꯧꯕꯒꯨꯝ ꯇꯧꯕꯤꯔꯅꯨ, ꯑꯊꯨꯕꯗ ꯂꯝꯕꯤ ꯑꯁꯤ ꯁꯦꯝꯕꯤꯌꯨ ꯍꯥꯏꯅ ꯂꯥꯏꯁ꯭ꯔꯝ ꯕꯤꯂꯥꯁ ꯃꯩꯇꯩ, ꯄ꯭ꯔꯦꯁꯤꯗꯦꯟꯠ, ꯗꯦꯁꯥꯝ ꯖꯤꯔꯤꯕꯥꯝꯅ ꯉꯁꯤ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ Manipur State Rural Livelihood Mission, Block Mission Management, Jiribam CD ꯕ꯭ꯂꯣꯛꯅ promote ꯇꯧꯕ ꯁꯦꯜꯐ ꯍꯦꯜꯞ ꯒ꯭ꯔꯨꯞ ꯇꯔꯦꯠꯅ ꯄꯨꯟꯁꯤꯜꯂꯒ ꯁꯦꯝꯕ ꯍꯤꯡꯃꯤꯟꯅꯁꯤ ꯍꯥꯏꯕ ꯚꯤꯂꯦꯖ ꯂꯦꯚꯦꯜ ꯐꯦꯗꯔꯦꯁꯟ ꯉꯁꯤ ꯖꯤꯔꯤꯕꯥꯝꯒꯤ ꯁꯣꯔꯣꯛ ꯑꯇꯤꯡꯕꯤ ꯈꯨꯅꯧ ꯀꯝꯃ꯭ꯌꯨꯅꯤꯇꯤ ꯍꯣꯜꯗ W ꯄ꯭ꯔꯦꯝꯆꯥꯟ ꯁꯤꯡ, BMMUꯒꯤ ꯃꯦꯅꯦꯖꯔ ꯃꯁꯥꯃꯛ ꯌꯥꯎꯅ ꯁꯦꯝꯈ꯭ꯔꯦ꯫ ꯂꯥꯏꯔꯕ ꯃꯨꯊꯠꯁꯤ ꯍꯥꯏꯕꯒꯤ ꯄꯥꯟꯗꯝꯗ VLF ꯑꯁꯤ ꯁꯦꯝꯈꯤꯕꯅꯤ꯫ ꯍꯧꯖꯤꯛ ꯃꯤꯖꯣꯔꯥꯝꯒꯤ ꯄꯥꯎꯗ꯫ ꯂꯥꯛꯂꯤꯕ ꯅꯣꯡꯖꯨ ꯃꯤꯐꯝꯒꯤ ꯑꯣꯏꯅ ꯕꯤꯜ ꯔꯤꯚ꯭ꯌꯨ ꯇꯧꯕꯒꯤ ꯉꯁꯤ ꯅ꯭ꯌꯨ ꯗꯦꯜꯍꯤꯗ ꯄꯥꯡꯊꯣꯛꯈꯤꯕ ꯄꯥꯔꯂꯤꯌꯥꯃꯦꯟꯠ ꯐ꯭ꯂꯣꯔ ꯂꯤꯗꯔꯁ ꯃꯤꯇꯤꯡꯗ ꯃꯤꯖꯣꯔꯥꯝꯒꯤ ꯂꯣꯛ ꯁꯚꯥꯒꯤ MP C ꯂꯥꯜꯔꯣꯁꯥꯡꯉꯥꯅ ꯃꯍꯥꯛꯀꯤ ꯑꯣꯏꯅꯗꯤ ꯐꯣꯔꯦꯁꯠ ꯀꯟꯖꯔꯚꯦꯁꯟ ꯑꯦꯃꯦꯟꯗꯃꯦꯟꯠ ꯕꯤꯜ ꯏꯪ 2022 ꯑꯃꯗꯤ ꯋꯥꯏꯜꯗꯂꯥꯏꯐ ꯄ꯭ꯔꯣꯇꯦꯛꯁꯟ ꯑꯦꯃꯦꯟꯗꯃꯦꯟꯠ ꯕꯤꯜ ꯏꯪ 2021ꯗ ꯍꯦꯟꯅ ꯃꯃꯜ ꯄꯤꯒꯅꯤ ꯍꯥꯏꯈ꯭ꯔꯦ꯫ ꯌꯥꯝꯅ ꯊꯨꯅꯃꯛ ꯑꯥꯏꯖꯣꯜꯗꯒꯤ ꯑꯁꯥꯝ ꯔꯥꯏꯐꯜꯁ ꯇ꯭ꯔꯥꯟꯁꯐꯔ ꯇꯧꯕꯒꯤ ꯇꯉꯥꯏꯐꯗꯕ ꯑꯃꯗꯤ ꯃꯤꯖꯣꯔꯥꯝꯗ ꯆꯪꯖꯐꯝ ꯂꯧꯗꯨꯅ ꯂꯩꯔꯤꯕ ꯃ꯭ꯌꯥꯟꯃꯥꯔ ꯅꯦꯁꯅꯦꯜꯁꯤꯡꯅ ꯊꯦꯡꯅꯔꯤꯕ ꯑꯋꯥꯕ ꯀꯌꯥꯁꯨ ꯍꯥꯏꯂꯥꯏꯠ ꯇꯧꯒꯅꯤ ꯍꯥꯏꯅ MP ꯑꯁꯤꯅ ꯐꯣꯡꯗꯣꯛꯈꯤ꯫ ꯄꯟꯕ ꯌꯥꯏ, ꯄꯥꯔꯂꯤꯌꯥꯃꯦꯟꯠꯀꯤ ꯅꯣꯡꯖꯨ ꯃꯤꯐꯝ ꯍꯌꯦꯡ ꯖꯨꯂꯥꯏ 18ꯗꯒꯤ ꯅꯨꯃꯤꯠ 17ꯅꯤ ꯆꯨꯞꯅ ꯑꯣꯒꯁ 12 ꯐꯥꯎꯕ ꯄꯥꯡꯊꯣꯛꯀꯗꯧꯔꯤꯕꯅꯤ꯫ ꯇ꯭ꯔꯤꯄꯨꯔꯥꯗ ꯆꯠꯄ ꯄꯦꯁꯦꯟꯖꯔꯁꯤꯡꯒꯤꯗꯃꯛ ꯇ꯭ꯔꯦꯟ ꯁꯔꯚꯤꯁ ꯂꯥꯛꯂꯤꯕ ꯖꯨꯂꯥꯏ 22ꯗꯒꯤ ꯍꯧꯔꯒꯅꯤ꯫ NF ꯔꯦꯜꯋꯦꯒꯤ ꯆꯤꯐ PROꯒꯤ ꯃꯇꯨꯡ ꯏꯟꯅ, ꯀꯥꯟꯆꯟꯖꯪꯒꯥ ꯑꯦꯛꯁꯄ꯭ꯔꯦꯁ ꯁꯤꯌꯥꯜꯗꯥꯗꯒꯤ ꯊꯥꯈꯤꯒꯅꯤ, ꯑꯗꯨꯒ ꯗꯥꯎꯟ ꯇ꯭ꯔꯦꯟ ꯁꯔꯚꯤꯁꯅ ꯖꯨꯂꯥꯏ 23ꯗꯒꯤ ꯍꯧꯔꯒꯅꯤ ꯍꯥꯏꯔꯤ꯫ ꯗꯤꯌꯣꯒꯔ ꯑꯦꯛꯁꯄ꯭ꯔꯦꯁꯁꯨ ꯑꯒꯔꯇꯂꯥꯗꯒꯤ ꯖꯨꯂꯥꯏ 23ꯗ ꯊꯥꯒꯅꯤ꯫ ꯇꯦꯖꯥꯁ ꯑꯦꯛꯁꯄ꯭ꯔꯦꯁꯅ ꯅ꯭ꯌꯨ ꯗꯦꯜꯍꯤ ꯑꯃꯗꯤ ꯑꯒꯔꯇꯂꯥꯒꯤ ꯃꯔꯛꯇ ꯖꯨꯂꯥꯏ 26ꯇꯒꯤ ꯍꯧꯔꯕ ꯌꯥꯏ꯫ ꯑꯁꯨꯝꯅ ꯂꯣꯡ ꯗꯤꯁꯇꯦꯟꯁ ꯇ꯭ꯔꯦꯟꯁꯤꯡ ꯃꯊꯪ ꯃꯊꯪ ꯆꯦꯟꯕ ꯍꯧꯔꯛꯂꯒꯅꯤ꯫ ꯄꯟꯕ ꯌꯥꯏ, ꯅꯣꯡ ꯀꯟꯅ ꯆꯨꯕꯗꯒꯤ ꯂꯩꯕꯥꯛ ꯅꯤꯡꯈꯥꯏꯗꯨꯅ ꯍꯧꯈꯤꯕ ꯃꯦ 14ꯗꯒꯤ ꯍꯥꯐꯂꯣꯡꯒꯤ ꯃꯅꯥꯛ ꯅꯛꯅ ꯀꯤꯂꯣꯃꯤꯇꯔ 83 ꯁꯥꯡꯕ ꯇ꯭ꯔꯦꯟ ꯇ꯭ꯔꯦꯛ ꯐꯤꯕꯝ ꯊꯤꯅ ꯁꯣꯛꯄꯗꯒꯤ ꯇ꯭ꯔꯦꯟ ꯁꯔꯚꯤꯁ ꯄꯨꯝꯕ ꯂꯦꯞꯇꯨꯅ ꯂꯩꯔꯛꯈꯤꯕꯅꯤ꯫ ꯇꯧꯕꯒꯤꯗꯤ ꯂꯝꯗꯤꯡ ꯕꯗꯔꯄꯨꯔ ꯁꯦꯛꯁꯟꯒꯤ ꯒꯨꯗꯁ ꯇ꯭ꯔꯦꯟ ꯁꯔꯚꯤꯁ ꯍꯧꯈꯤꯕ ꯖꯨꯂꯥꯏ 12ꯗꯒꯤ ꯍꯧꯈ꯭ꯔꯕꯅꯤ꯫ ꯑꯗꯨꯒ ꯄꯦꯁꯦꯟꯖꯔ ꯇ꯭ꯔꯦꯟ ꯁꯔꯚꯤꯁꯅ ꯅꯨꯃꯤꯠ 70ꯅꯤꯃꯨꯛꯀꯤ ꯃꯇꯨꯡ, ꯍꯥꯏꯕꯗꯤ ꯂꯥꯛꯂꯤꯕ ꯖꯨꯂꯥꯏ 22ꯗꯒꯤ ꯆꯦꯟꯕ ꯑꯃꯨꯛ ꯍꯧꯒꯗꯧꯔꯤꯕꯅꯤ꯫ ꯃꯇꯥꯡ ꯑꯁꯤꯗ ꯄꯟꯕ ꯌꯥꯕ ꯑꯃꯅ, NF ꯔꯦꯜꯋꯦꯅ ꯊꯥ 2-3 ꯃꯃꯥꯡꯗ ꯕꯨꯛ ꯇꯧꯈꯤꯕ ꯇꯤꯀꯦꯠ ꯑꯃꯠꯇ ꯍꯧꯖꯤꯛ ꯐꯥꯎꯕ ꯀꯦꯟꯁꯦꯜ ꯇꯧꯗ꯭ꯔꯤ꯫ ꯇꯤꯀꯦꯠ ꯄꯥꯏꯈꯤꯕꯁꯤꯡꯅ ꯃꯍꯧꯁꯥꯒꯨꯝ ꯆꯠꯄ ꯌꯥꯒꯅꯤ, ꯂꯣꯏꯅꯅ ꯍꯧꯖꯤꯛ ꯍꯧꯖꯤꯛꯀꯤ ꯑꯣꯏꯅ ꯉꯁꯤꯗꯒꯤ ꯍꯧꯅ ꯇꯤꯀꯦꯠꯀꯤ ꯔꯤꯖꯔꯚꯦꯁꯟ ꯇꯧꯕꯒꯤ ꯑꯌꯥꯕꯁꯨ ꯄꯤꯔꯦ ꯍꯥꯏꯔꯤ꯫ ꯑꯋꯥꯡ ꯅꯣꯡꯄꯣꯛꯀꯤ ꯁ꯭ꯇꯦꯠ ꯀꯌꯥ ꯌꯥꯎꯅ ꯏꯟꯗꯤꯌꯥꯒꯤ ꯑꯇꯩ ꯃꯐꯝ ꯈꯔꯗꯁꯨ ꯀꯣꯚꯤꯗ ꯂꯥꯏꯆꯠ ꯍꯟꯗꯛ ꯃꯔꯛ ꯁꯟꯗꯣꯔꯛꯂꯤ꯫ ꯃꯔꯤꯁꯨꯕ ꯋꯦꯕ ꯁꯟꯗꯣꯔꯛꯂꯕ꯭ꯔꯥ ꯍꯥꯏꯕꯒꯤ ꯆꯤꯡꯅꯅꯤꯡꯉꯥꯏ ꯑꯣꯏꯔꯛꯂꯤ꯫ ꯁꯤꯕꯒꯤ ꯆꯥꯡꯁꯨ ꯇꯞꯅ ꯇꯞꯅ ꯍꯦꯟꯒꯠꯂꯛꯂꯤ꯫ ꯏꯟꯗꯤꯌꯥꯗ ꯍꯧꯈꯤꯕ ꯄꯨꯡ 24 ꯑꯁꯤꯗ ꯀꯣꯚꯤꯗꯀꯤ ꯑꯅꯧꯕ ꯄꯣꯖꯤꯇꯤꯚ ꯀꯦꯁ 20,528 ꯐꯪꯈ꯭ꯔꯦ꯫ ꯃꯤꯑꯣꯏ 49ꯅ ꯂꯩꯈꯤꯗꯦ꯫ ꯃꯔꯨꯑꯣꯏꯅ ꯁꯟꯗꯣꯔꯛꯂꯤꯕ ꯑꯁꯤ ꯃꯍꯥꯔꯥꯁꯇ꯭ꯔ, ꯗꯦꯜꯍꯤ, ꯇꯥꯃꯤꯜ ꯅꯥꯗꯨ, ꯀꯔꯅꯥꯇꯀꯥ ꯑꯃꯗꯤ ꯀꯦꯔꯂꯥꯗꯅꯤ꯫ ꯊꯪꯅ ꯊꯪꯅꯅ 20,000ꯒꯤ ꯃꯊꯛꯇ ꯏꯟꯗꯤꯌꯥꯗ ꯅꯣꯡꯃꯗ ꯀꯣꯚꯤꯗ ꯀꯦꯁ ꯐꯪꯂꯛꯂꯤꯕ ꯑꯁꯤ ꯅꯨꯃꯤꯠ 3ꯅꯤ ꯁꯨꯔꯛꯂꯦ꯫ ꯑꯗꯨꯕꯨ ꯆꯥꯎꯊꯣꯛꯆꯅꯤꯡꯉꯥꯏ ꯑꯃꯅ, ꯏꯟꯗꯤꯌꯥꯗ ꯀꯣꯚꯤꯗ ꯚꯦꯛꯁꯤꯟ ꯀꯥꯞꯄ ꯄꯨꯟꯅ ꯃꯤꯑꯣꯏ ꯀ꯭ꯔꯣꯔ 200 ꯁꯨꯈ꯭ꯔꯦ꯫ ꯇꯧꯕꯇꯕꯨ, ꯀꯣꯚꯤꯗꯀꯤ BA.4 ꯑꯃꯗꯤ BA.5 ꯚꯦꯔꯤꯌꯦꯟꯠꯁꯤꯡ ꯃꯍꯥꯔꯥꯁꯇ꯭ꯔꯗ ꯋꯥꯡꯈꯠꯂꯛꯂꯤ꯫ ꯑꯁꯥꯝꯗ ꯍꯧꯈꯤꯕ ꯄꯨꯡ 24 ꯑꯁꯤꯗ ꯀꯣꯚꯤꯗꯀꯤ ꯑꯅꯧꯕ ꯄꯣꯖꯤꯇꯤꯚ ꯀꯦꯁ 672 ꯐꯪꯈꯤ, ꯃꯤꯑꯣꯏ ꯑꯅꯤ ꯂꯩꯈꯤꯗꯦ꯫ ꯕꯥꯛꯁꯥ ꯗꯤꯁꯇ꯭ꯔꯤꯛꯇꯒꯤ ꯀꯣꯚꯤꯗꯀꯤ ꯑꯅꯧꯕ ꯀꯦꯁ 67, ꯀꯥꯝꯔꯨꯞ ꯃꯦꯇ꯭ꯔꯣꯗꯒꯤ 62, ꯗꯤꯕ꯭ꯔꯨꯒꯔꯗꯒꯤ 55 ꯑꯃꯗꯤ ꯙꯨꯕ꯭ꯔꯤꯗꯒꯤ ꯃꯤꯑꯣꯏ 51 ꯌꯥꯎꯔꯤ꯫ ꯃꯤꯖꯣꯔꯥꯝꯗꯁꯨ ꯍꯧꯈꯤꯕ ꯄꯨꯡ 24 ꯑꯁꯤꯗ ꯑꯅꯧꯕ ꯀꯦꯁ 175 ꯐꯪꯈꯤ, ꯃꯅꯤꯄꯨꯔꯗꯅ 70 ꯐꯪꯈꯤ, ꯃꯤꯑꯣꯏ ꯑꯃ ꯂꯩꯈꯤꯗꯦ꯫ ꯃꯔꯛ ꯑꯁꯤꯗ ꯉꯔꯥꯡ ꯃꯤꯑꯣꯏ ꯃꯔꯤ ꯑꯃꯒꯁꯨ ꯂꯩꯈꯤꯗꯕꯒ ꯂꯣꯏꯅꯅ ꯍꯧꯈꯤꯕ ꯖꯨꯂꯥꯏ 1ꯗꯒꯤ ꯍꯧꯅ ꯑꯁꯥꯝꯗ ꯖꯦꯄꯅꯤꯁ ꯑꯦꯟꯁꯦꯐ꯭ꯂꯥꯏꯇꯤꯁꯅ ꯃꯔꯝ ꯑꯣꯏꯗꯨꯅ ꯑꯄꯨꯟꯕ ꯂꯩꯈꯤꯗꯕꯒꯤ ꯃꯁꯤꯡ 27 ꯌꯧꯈ꯭ꯔꯦ꯫ ꯉꯔꯥꯡ ꯂꯩꯈꯤꯗꯕ ꯃꯈꯣꯏ ꯃꯔꯤꯃꯛ ꯃꯊꯛ ꯑꯁꯥꯝꯒꯤ ꯖꯣꯔꯍꯥꯠꯇꯒꯤꯅꯤ꯫ ꯍꯦꯜꯊ ꯑꯣꯐꯤꯁꯤꯌꯦꯜꯁꯤꯡꯒꯤ ꯋꯥꯐꯝ ꯃꯇꯨꯡ ꯏꯟꯅꯗꯤ, ꯑꯁꯥꯝꯒꯤ ꯈꯨꯡꯒꯪ ꯀꯌꯥ ꯍꯧꯖꯤꯛꯁꯨ ꯏꯁꯤꯡ ꯏꯆꯥꯎꯅ ꯊꯨꯝꯗꯨꯅ ꯂꯩꯕ ꯑꯃꯗꯤ ꯍꯥꯏꯔꯤꯕ ꯃꯐꯝꯁꯤꯡ ꯑꯁꯤꯗ ꯑꯣꯛꯁꯨ ꯌꯥꯝꯅꯃꯛ ꯂꯣꯏꯅꯕ ꯃꯔꯝꯅ ꯖꯦꯄꯅꯤꯁ ꯑꯦꯟꯁꯦꯐ꯭ꯂꯥꯏꯇꯤꯁꯅ ꯁꯣꯛꯄ ꯍꯦꯜꯂꯤꯕꯅꯤ ꯍꯥꯏꯔꯤ꯫ ꯂꯥꯛꯂꯤꯕ ꯖꯨꯂꯥꯏ 28ꯗꯒꯤ ꯍꯧꯒꯗꯧꯔꯤꯕ ꯕꯔꯃꯤꯡꯍꯥꯝ ꯀꯃꯟꯋꯦꯜꯊ ꯒꯦꯝꯁ ꯏꯪ 2022ꯒꯤ ꯑꯣꯏꯅ ꯏꯟꯗꯤꯌꯟ ꯑꯦꯊꯂꯤꯠ 215, ꯂꯣꯏꯅꯅ ꯑꯣꯐꯤꯁꯤꯌꯦꯜ ꯑꯃꯗꯤ ꯁꯄꯣꯔꯠ ꯁ꯭ꯇꯥꯐ 107 ꯌꯥꯎꯅ ꯃꯦꯝꯕꯔ 322ꯒꯤ ꯏꯟꯗꯤꯌꯟ ꯁ꯭ꯀ꯭ꯋꯥꯗ ꯑꯃ ꯏꯟꯗꯤꯌꯟ ꯑꯣꯂꯦꯝꯄꯤꯛ ꯑꯦꯁꯣꯁꯤꯌꯦꯁꯟꯅ ꯃꯤꯡ ꯂꯥꯎꯊꯣꯛꯈ꯭ꯔꯦ꯫ ꯈꯟꯒꯠꯂꯕ ꯁꯥꯟꯅꯔꯣꯏꯁꯤꯡꯒꯤ ꯃꯅꯨꯡꯗ ꯑꯣꯂꯦꯝꯄꯤꯛ ꯃꯦꯗꯂꯤꯁ ꯅꯤꯔꯖ ꯆꯣꯄ꯭ꯔꯥ, ꯄꯤ.ꯚꯤ. ꯁꯤꯟꯙꯨ, ꯃꯅꯤꯄꯨꯔꯗꯒꯤ ꯃꯤꯔꯥꯕꯥꯏ ꯆꯅꯨ, ꯑꯁꯥꯝꯗꯒꯤ ꯂꯚꯂꯤꯅꯥ ꯕꯣꯔꯒꯣꯍꯥꯏ ꯑꯃꯗꯤ ꯍꯤꯃꯥ ꯗꯥꯁ, ꯂꯣꯏꯅꯅ ꯕꯖꯔꯪ ꯄꯨꯅꯤꯌꯥ ꯑꯃꯗꯤ ꯔꯕꯤ ꯀꯨꯃꯥꯔ ꯗꯍꯤꯌꯥꯅꯆꯤꯡꯕꯁꯨ ꯌꯥꯎꯔꯤ꯫ ꯕꯤ.ꯖꯦ.ꯄꯤꯅ ꯂꯨꯆꯤꯡꯕ ꯑꯦꯟ.ꯗꯤ.ꯑꯦꯅ ꯋꯦꯁ ꯕꯦꯡꯒꯜꯒꯤ ꯒꯚꯔꯅꯔ ꯖꯒꯗꯤꯞ ꯙꯟꯀꯔꯕꯨ ꯚꯥꯏꯁ ꯄ꯭ꯔꯁꯤꯗꯦꯟꯠ ꯃꯤꯔꯦꯞ ꯑꯣꯏꯅ ꯂꯥꯎꯊꯣꯛꯈ꯭ꯔꯦ꯫ ꯏꯪ 1989ꯗ ꯔꯥꯖꯁꯊꯥꯟꯒꯤ ꯖꯨꯟꯖꯨꯅꯨ ꯀꯦꯟꯗ꯭ꯔꯗꯒꯤ ꯂꯣꯛ ꯁꯚꯥꯒꯤ ꯑꯦꯝ.ꯄꯤ ꯑꯣꯏꯅ ꯀꯥꯔꯛꯈꯤꯕ ꯚꯦꯇꯔꯟ ꯄꯣꯂꯤꯇꯤꯁꯤꯌꯟ ꯑꯁꯤ ꯏꯪ 2019ꯗ ꯋꯦꯁ ꯕꯦꯡꯒꯜꯒꯤ ꯒꯚꯔꯅꯔ ꯑꯣꯏꯈꯤ꯫ ꯄꯟꯕ ꯌꯥꯏ, ꯚꯥꯏꯁ ꯄ꯭ꯔꯁꯤꯗꯦꯟꯠ ꯑꯣꯏꯔꯤꯕ ꯑꯦꯝ. ꯚꯦꯡꯀ꯭ꯌꯥ ꯅꯥꯏꯗꯨꯒꯤ ꯃꯇꯝ ꯂꯥꯛꯂꯤꯕ ꯑꯣꯒꯁ 10ꯗ ꯂꯣꯏꯔꯒꯅꯤ ꯑꯃꯗꯤ ꯃꯍꯥꯛꯀꯤ ꯃꯍꯨꯠ ꯁꯤꯜꯍꯧꯒꯗꯕ ꯑꯗꯨꯅ ꯑꯣꯒꯁ 11ꯗ ꯋꯥꯁꯛ ꯂꯧꯒꯗꯧꯔꯤꯕꯅꯤ꯫ ꯃꯔꯛ ꯑꯁꯤꯗ ꯂꯥꯛꯂꯤꯕ ꯑꯣꯒꯁ 6ꯇ ꯄꯥꯡꯊꯣꯛꯀꯗꯧꯔꯤꯕ ꯚꯥꯏꯁ ꯄ꯭ꯔꯁꯤꯗꯦꯟꯠ ꯃꯤꯈꯜ ꯑꯁꯤꯒꯤ ꯑꯣꯏꯅ ꯑꯣꯄꯣꯖꯤꯁꯟꯒꯤ ꯃꯥꯏꯀꯩꯗꯒꯤ ꯅꯨꯄꯤ ꯃꯤꯔꯦꯞ ꯑꯃ ꯊꯥꯗꯣꯔꯛꯂꯗꯨꯅ, ꯍꯥꯏꯕꯗꯤ ꯌꯦꯠꯅꯕ ꯑꯃꯠꯇ ꯂꯩꯇꯅ ꯃꯥꯔꯒꯔꯦꯠ ꯑꯜꯚꯥꯕꯨ ꯚꯥꯏꯁ ꯄ꯭ꯔꯁꯤꯗꯦꯟꯠ ꯃꯤꯔꯦꯞ ꯑꯣꯏꯅ ꯂꯥꯎꯊꯣꯛꯈ꯭ꯔꯦ꯫ ꯑꯜꯚꯥ ꯃꯔꯤꯔꯛ ꯔꯥꯖ꯭ꯌ ꯁꯚꯥꯒꯤ ꯑꯃꯗꯤ ꯑꯃꯨꯔꯛ ꯂꯣꯛ ꯁꯚꯥꯒꯤ ꯑꯦꯝ.ꯄꯤ ꯑꯣꯏꯔꯝꯈꯤꯕꯇ ꯅꯠꯇꯅ ꯎꯠꯇꯔꯥꯈꯟꯗ ꯑꯃꯗꯤ ꯔꯥꯖꯁꯊꯥꯟꯒꯤ ꯒꯚꯔꯅꯔꯁꯨ ꯑꯣꯏꯔꯝꯂꯕꯤꯅꯤ꯫ ꯑꯗꯨꯒ ꯍꯌꯦꯡ ꯖꯨꯂꯥꯏ 18ꯗ ꯄꯥꯡꯊꯣꯛꯀꯗꯧꯔꯤꯕ ꯂꯩꯕꯥꯛ ꯑꯁꯤꯒꯤ ꯄ꯭ꯔꯁꯤꯗꯦꯟꯠ ꯃꯤꯈꯜ ꯑꯁꯤꯒꯤꯗꯃꯛ ꯁꯦꯝ ꯁꯥꯕ ꯄꯨꯝꯅꯃꯛ ꯂꯣꯏꯈ꯭ꯔꯦ꯫ ꯑꯦꯟ.ꯗꯤ.ꯑꯦ ꯄꯥꯔꯠꯅꯔꯁꯤꯡꯇ ꯅꯠꯇꯅ ꯋꯥꯏ.ꯑꯦꯁ.ꯑꯥꯔ. ꯀꯣꯡꯒ꯭ꯔꯦꯁ, ꯁꯤꯕ ꯁꯦꯅꯥ, ꯑꯦꯁ.ꯑꯦ.ꯗꯤ, ꯖꯦ.ꯑꯦꯝ.ꯑꯦꯝ, ꯕꯤ.ꯖꯦ.ꯗꯤꯁꯨ ꯃꯨꯔꯃꯨꯕꯨ ꯁꯧꯒꯠꯀꯅꯤ ꯂꯥꯎꯊꯣꯔꯛꯈ꯭ꯔꯦ꯫ ꯑꯗꯨꯒ ꯌꯁꯋꯟꯠ ꯁꯤꯟꯍꯥꯅ ꯑꯣꯄꯣꯖꯤꯁꯟꯒꯤ ꯄ꯭ꯔꯁꯤꯗꯦꯟꯠ ꯃꯤꯔꯦꯞꯅꯤ꯫ ꯚꯣꯠ ꯃꯁꯤꯡ ꯊꯤꯕꯅ ꯖꯨꯂꯥꯏ 21ꯗꯅꯤ꯫ ꯗꯨꯔꯟ ꯀꯞꯀꯤ ꯑꯣꯔꯒꯅꯥꯏꯖꯤꯡ ꯀꯃꯤꯇꯤꯅ ꯀꯞ ꯑꯁꯤꯒꯤ 131ꯁꯨꯕ ꯏꯗꯤꯁꯟꯒ ꯏꯔꯣꯏꯅꯅ ꯑꯍꯥꯟꯕ ꯑꯣꯏꯅ ꯑꯁꯥꯝ ꯑꯃꯗꯤ ꯃꯅꯤꯄꯨꯔ ꯆꯪꯂꯛꯂꯒꯅꯤ꯫ ꯂꯥꯛꯂꯤꯕ ꯑꯣꯒꯁ 16ꯇꯒꯤ ꯍꯧꯒꯗꯧꯔꯤꯕ ꯇꯣꯔꯅꯥꯃꯦꯟꯠ ꯑꯁꯤꯒꯤ ꯍꯣꯁ ꯁꯤꯇꯤ ꯌꯨꯝꯕꯨ ꯁꯍꯔ ꯑꯣꯏꯅ ꯀꯣꯜꯀꯇꯥ ꯈꯛꯇ ꯅꯠꯇꯅ ꯑꯋꯥꯡ ꯅꯣꯡꯄꯣꯛꯇꯒꯤ ꯒꯨꯋꯥꯍꯥꯇꯤ ꯑꯃꯗꯤ ꯏꯝꯐꯥꯜꯁꯨ ꯍꯣꯁ ꯁꯤꯇꯤ ꯑꯣꯏꯒꯗꯧꯔꯤ꯫ ꯏꯟꯗꯤꯔꯥ ꯒꯥꯟꯙꯤ ꯑꯦꯊꯂꯦꯇꯤꯛ ꯁ꯭ꯇꯦꯗꯤꯌꯝ, ꯒꯨꯋꯥꯍꯥꯇꯤ ꯑꯃꯗꯤ ꯈꯨꯃꯟ ꯂꯝꯄꯥꯛ ꯁ꯭ꯇꯦꯗꯤꯌꯝ, ꯏꯝꯐꯥꯜꯅ ꯇꯨꯔꯅꯥꯃꯦꯟꯠ ꯑꯁꯤꯒꯤ ꯈ꯭ꯋꯥꯏꯗꯒꯤ ꯑꯅꯧꯕ ꯌꯨꯝꯕꯨꯁꯤꯡ ꯑꯣꯏꯒꯗꯧꯔꯤꯕꯅꯤ꯫ ꯒꯨꯋꯥꯍꯥꯇꯤ ꯑꯃꯁꯨꯡ ꯏꯝꯐꯥꯜꯅ ꯒ꯭ꯔꯨꯞ 4ꯒꯤ ꯃꯅꯨꯡꯗ ꯑꯃ ꯌꯨꯝꯕꯨ ꯑꯣꯏꯒꯅꯤ ꯑꯃꯁꯨꯡ ꯄꯨꯟꯅ ꯑꯁꯥꯝꯗ ꯒꯦꯝ 10 ꯁꯥꯟꯅꯒꯅꯤ꯫ ꯕꯤꯕꯦꯀꯥꯅꯟꯗ ꯌꯨꯕ ꯚꯥꯔꯇꯤ ꯀ꯭ꯔꯤꯔꯥꯡꯒꯟꯅ ꯁꯦꯞꯇꯦꯝꯕꯔ 18ꯗ ꯁꯥꯟꯅꯒꯗꯧꯔꯤꯕ ꯐꯥꯏꯅꯦꯜ ꯃꯦꯆ ꯑꯁꯤꯒꯤ ꯍꯣꯁ꯭ꯠ ꯑꯣꯏꯒꯅꯤ꯫ ꯇꯨꯔꯅꯥꯃꯦꯟꯠ ꯑꯁꯤꯒꯤ ꯇꯤꯝꯒꯤ ꯃꯁꯤꯡꯁꯨ 16ꯇꯒꯤ 20 ꯌꯧꯈ꯭ꯔꯦ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ AIUDFꯅ ꯄ꯭ꯔꯦꯁꯤꯗꯦꯟꯠ ꯃꯤꯈꯜꯗ ꯑꯣꯄꯣꯖꯤꯁꯟꯒꯤ ꯃꯤꯔꯦꯞ ꯌꯁꯋꯟꯠ ꯁꯤꯟꯍꯥꯕꯨ ꯁꯧꯒꯠꯀꯅꯤ ꯂꯥꯎꯊꯣꯛꯈ꯭ꯔꯦ꯫ ꯑꯗꯨꯕꯨ ꯑꯁꯥꯝ ꯀꯣꯡꯒ꯭ꯔꯦꯁꯇꯤ AIUDFꯀꯤ ꯂꯥꯟꯕꯟꯁꯤꯡ ꯇꯥꯔꯒꯦꯠ ꯇꯧꯔꯒ BJPꯒꯤ ꯈꯨꯗꯣꯝꯕꯤꯗ ꯊꯕꯛ ꯇꯧꯏ ꯍꯥꯏꯅ ꯑꯁꯥꯝ ꯀꯣꯡꯒ꯭ꯔꯦꯁꯀꯤ ꯃꯊꯛꯇ ꯑꯖꯃꯜꯅ ꯃꯔꯥꯜ ꯁꯤꯔꯛꯈ꯭ꯔꯦ꯫ ꯑꯠꯁꯨꯝꯒꯤ ꯖꯦꯅꯔꯦꯜ ꯁꯦꯀ꯭ꯔꯦꯇꯔꯤ A ꯁꯤꯟꯔꯨꯋꯪꯅ Manipur Hill Areas ADC Bill ꯏꯪ 2021 ꯑꯁꯤ ꯆꯤꯡꯒꯤ ꯂꯝꯁꯤꯡ ꯆꯥꯎꯈꯠꯅꯕꯒꯤꯗꯃꯛ ꯌꯥꯝꯅꯃꯛ ꯇꯉꯥꯏ ꯐꯗꯦ ꯍꯥꯏꯈ꯭ꯔꯦ꯫ ꯁꯃꯥꯖꯋꯥꯗꯤ ꯄꯥꯔꯇꯤꯒꯤ ꯂꯨꯆꯤꯡꯕ ꯑꯈꯤꯂꯦꯁ ꯌꯥꯗꯕꯅ ꯄ꯭ꯔꯦꯁꯤꯗꯦꯟꯠ ꯃꯤꯔꯦꯞ ꯑꯣꯏꯔꯤꯕ ꯃꯨꯔꯃꯨꯕꯨ ꯃꯤꯇꯝꯒ ꯆꯥꯡꯗꯝꯅꯈ꯭ꯔꯦ꯫ ꯀꯟꯍꯩꯌꯥꯒꯤ ꯃꯊꯪꯗ ꯔꯥꯖꯁꯊꯥꯟꯗ ꯑꯇꯣꯞꯄ ꯃꯤꯑꯣꯏ ꯑꯃꯁꯨ ꯃꯉꯛ ꯀꯛꯇꯨꯅ ꯍꯥꯠꯀꯅꯤ ꯀꯤꯍꯜꯂꯛꯈ꯭ꯔꯦ꯫ ꯇ꯭ꯔꯤꯄꯨꯔꯥꯒꯤ ꯒꯚꯔꯟꯃꯦꯟꯠ ꯁ꯭ꯀꯨꯜ ꯑꯃꯗ ꯃꯤꯗ ꯗꯦ ꯃꯤꯜ ꯆꯥꯔꯨꯕꯗꯒꯤ ꯃꯍꯩꯔꯣꯏ 35 ꯂꯥꯏꯀꯠꯅꯈ꯭ꯔꯦ꯫ ꯇ꯭ꯔꯤꯄꯨꯔꯥꯗ ꯅꯦꯁꯅꯦꯜ ꯂꯣ ꯌꯨꯅꯤꯚꯔꯁꯤꯇꯤꯒꯤ ꯀ꯭ꯂꯥꯁ ꯃꯊꯪ ꯁꯦꯁꯟꯗꯒꯤ ꯖꯨꯗꯤꯁꯤꯌꯦꯜ ꯑꯦꯀꯥꯗꯦꯃꯤ ꯑꯒꯔꯇꯂꯥꯗ ꯍꯧꯔꯒꯅꯤ꯫ ꯇ꯭ꯔꯤꯄꯨꯔꯥ ꯂꯩꯉꯥꯛꯅ ꯔꯤꯇꯥꯌꯔꯗ ꯁ꯭ꯄꯦꯁꯤꯌꯦꯂꯤꯁ꯭ꯠ ꯗꯣꯛꯇꯔꯁꯤꯡꯕꯨ ꯁꯔꯚꯤꯁꯇ ꯑꯃꯨꯛ ꯄꯨꯁꯤꯜꯂꯛꯅꯕꯒꯤ ꯀꯟꯅ ꯍꯣꯠꯅꯔꯛꯂꯤ ꯍꯥꯏꯅ CM ꯃꯅꯤꯛ ꯁꯥꯍꯥꯅ ꯐꯣꯡꯗꯣꯔꯛꯈ꯭ꯔꯦ꯫ ꯃꯈꯣꯏ ꯑꯁꯤ ꯐꯤꯛꯁ ꯄꯦ ꯕꯦꯁꯤꯁꯇ ꯊꯝꯒꯅꯤꯁꯨ ꯍꯥꯏꯔꯤ꯫ ꯁꯔꯖꯥ ꯍꯥꯏꯗ꯭ꯔꯕꯥꯗ ꯏꯟꯗꯤꯒꯣ ꯐ꯭ꯂꯥꯏꯠ ꯇꯦꯛꯅꯤꯀꯦꯜ ꯄ꯭ꯔꯣꯕ꯭ꯂꯦꯝ ꯊꯣꯛꯄꯗꯒꯤ ꯄꯥꯀꯤꯁꯇꯥꯟꯒꯤ ꯀꯔꯥꯆꯤ ꯑꯦꯌꯔꯄꯣꯔꯠꯇ ꯏꯃꯔꯖꯦꯟꯁꯤ ꯂꯦꯟꯗꯤꯡ ꯇꯧꯈ꯭ꯔꯦ꯫ ꯄꯟꯕ ꯌꯥꯏ, ꯈꯔꯅꯤ ꯃꯃꯥꯡꯗꯁꯨ ꯗꯦꯜꯍꯤ ꯗꯨꯕꯥꯏ ꯁ꯭ꯄꯥꯏꯁꯖꯦꯠꯀꯤ ꯐ꯭ꯂꯥꯏꯠ ꯑꯃ ꯃꯔꯛꯇ ꯇꯦꯛꯅꯤꯀꯦꯜ ꯄ꯭ꯔꯣꯕ꯭ꯂꯦꯝ ꯂꯩꯔꯛꯄꯗꯒꯤ ꯀꯔꯥꯆꯤꯗ ꯏꯃꯔꯖꯦꯟꯁꯤ ꯂꯦꯟꯗꯤꯡ ꯇꯧꯈꯤꯕꯅꯤ꯫ ꯑꯥꯝ ꯑꯥꯗꯃꯤ ꯄꯥꯔꯇꯤꯅ ꯄ꯭ꯔꯦꯁꯤꯗꯦꯟꯠ ꯃꯤꯈꯜꯗ ꯖꯣꯏꯟꯠ ꯑꯣꯄꯣꯖꯤꯁꯟ ꯃꯤꯔꯦꯞ ꯌꯁꯋꯟꯠ ꯁꯤꯟꯍꯥꯕꯨ ꯁꯧꯒꯠꯀꯅꯤ ꯂꯥꯎꯊꯣꯛꯈ꯭ꯔꯦ꯫ ICSEꯒꯤ ꯀ꯭ꯂꯥꯁ 10ꯒꯤ ꯔꯤꯖꯜꯠ ꯉꯁꯤ ꯅꯣꯡꯃꯥꯏꯖꯤꯡ ꯅꯨꯃꯤꯠꯀꯤ ꯅꯨꯃꯤꯗꯥꯡ ꯋꯥꯏꯔꯝ ꯂꯥꯎꯊꯣꯛꯈ꯭ꯔꯦ꯫ ꯏꯟꯗꯤꯌꯥꯒꯤ ꯁꯠꯂꯔ ꯄꯤ.ꯚꯤ. ꯁꯤꯟꯙꯨꯅ ꯏꯍꯥꯟ ꯍꯥꯟꯕ ꯑꯣꯏꯅ ꯁꯤꯡꯒꯥꯄꯨꯔ ꯑꯣꯄꯟꯒꯤ ꯇꯥꯏꯇꯜ ꯂꯧꯈ꯭ꯔꯦ꯫ ꯃꯍꯥꯛꯅ ꯆꯥꯏꯅꯥꯒꯤ ꯌꯥꯡ ꯖꯤ ꯌꯤꯕꯨ ꯃꯥꯏꯊꯤꯕ ꯄꯤꯈꯤ꯫ ꯇꯦꯁꯂꯥꯒꯤ CEO Elon ꯃꯥꯁꯛ ꯑꯃꯗꯤ ꯇ꯭ꯋꯤꯇꯔꯒꯤ ꯃꯔꯛꯇ ꯃꯨꯛꯈꯥꯏꯅꯕꯁꯤ ꯃꯑꯣꯡ ꯃꯑꯣꯡꯒꯤ ꯑꯅꯧꯕ ꯃꯥꯏꯑꯣꯟ ꯑꯃꯗ ꯂꯥꯛꯂꯦ꯫ ꯑꯅꯧꯕ ꯔꯤꯄꯣꯔꯠ ꯑꯃꯒꯤ ꯃꯇꯨꯡ ꯏꯟꯅ, ꯏꯂꯣꯟ ꯃꯥꯁꯛꯅ ꯇ꯭ꯋꯤꯇꯔꯒꯤ CEO Indian ꯃꯆꯥ ꯄꯔꯥꯒ ꯑꯒꯔꯋꯥꯜꯗ ꯋꯥꯔꯅꯤꯡ ꯇꯦꯛꯁ ꯊꯥꯔꯛꯈ꯭ꯔꯦ ꯍꯥꯏꯔꯤ꯫ ꯑꯗꯨꯕꯨ ꯇ꯭ꯋꯤꯇꯔꯅꯁꯨ ꯇꯨꯃꯤꯟꯅꯗꯤ ꯂꯩꯊꯣꯛꯇ꯭ꯔꯤ꯫ ꯕꯤꯜ ꯒꯦꯠꯁꯅ ꯃꯍꯥꯛꯀꯤ ꯗꯣꯂꯔ ꯕꯤꯂꯤꯌꯟ 113ꯒꯤ ꯃꯔꯜ ꯃꯊꯨꯝꯁꯤꯡ ꯅꯟ ꯄ꯭ꯔꯣꯐꯤꯠ ꯁꯦꯛꯇꯔꯁꯤꯡꯗ ꯊꯥꯗꯅꯕꯒꯤ ꯊꯧꯔꯥꯡ ꯇꯧꯔꯤ꯫ ꯑꯃꯦꯔꯤꯀꯥꯗ ꯅꯨꯄꯤ ꯄꯦꯁꯦꯟꯖꯔ 500 ꯍꯦꯟꯕꯅ ꯎꯕꯔꯒꯤ ꯃꯊꯛꯇ ꯀꯦꯁ ꯀꯌꯥ ꯄꯥꯜꯂꯛꯈ꯭ꯔꯦ꯫ ꯑꯃꯗꯤ ꯉꯔꯥꯡ ꯊꯥꯡꯖ ꯅꯨꯃꯤꯠ ꯌꯨꯀ꯭ꯔꯦꯅꯤꯌꯟ ꯑꯦꯌꯔꯂꯥꯏꯅꯔꯅ ꯑꯣꯄꯔꯦꯠ ꯇꯧꯕ ꯒ꯭ꯔꯤꯁ ꯄ꯭ꯂꯦꯟ ꯑꯃ ꯒ꯭ꯔꯤꯁꯀꯤ ꯅꯣꯡꯆꯨꯞ ꯊꯪꯕ ꯁꯔꯨꯛꯇ ꯂꯩꯕ ꯀꯥꯚꯥꯂꯥ ꯁꯍꯔꯒꯤ ꯃꯅꯥꯛꯇ ꯀꯥꯏꯈ꯭ꯔꯦ꯫ ꯑꯦꯟꯇꯣꯅꯣꯚ ꯀꯥꯔꯒꯣ ꯄ꯭ꯂꯦꯟ ꯑꯁꯤ ꯈꯨꯠꯁꯨ ꯈꯨꯠꯂꯥꯏ ꯇꯣꯟ 11 ꯄꯨꯔꯒ ꯕꯪꯒ꯭ꯂꯥꯗꯦꯁ ꯇꯝꯅ ꯄꯥꯏꯈꯤꯕꯅꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫